ꯅꯍꯥ ꯑꯣꯏꯔꯤꯕ ꯀꯨꯀꯤ ꯈꯨꯠꯂꯥꯏ ꯄꯥꯏꯕꯁꯤ ꯑꯋꯥ ꯂꯩꯄꯥꯛꯇꯒꯤ ꯀꯣꯟꯅ ꯆꯪꯉꯛꯄꯁꯤꯡ ꯑꯗꯨꯅ ꯈꯨꯠꯂꯥꯏ ꯄꯥꯏꯕ ꯑꯗꯨꯒꯨꯝꯕ ꯀꯨꯀꯤ ꯃꯆꯥ, ꯃ꯭ꯌꯥꯟꯃꯥꯔ ꯃꯆꯥ ꯀꯨꯀꯤꯁꯤꯡꯅ ꯑꯩꯈꯣꯏ ꯂꯥꯟꯗꯥꯔꯛꯑꯦ꯫ ꯍꯤꯡꯃꯤꯟꯅꯕꯒꯤ ꯐꯤꯕꯝ ꯊꯨꯒꯥꯏꯔꯦ꯫ ꯑꯗꯨ ꯃꯁꯤ ꯑꯩꯈꯣꯏ ꯃꯌꯥꯝꯅ ꯈꯪꯃꯤꯟꯅꯒꯗꯕꯗꯤ, ꯃꯩꯇꯩꯗ ꯂꯥꯟꯗꯥꯔꯤꯕ ꯀꯨꯀꯤ ꯑꯗꯨꯃꯛ, ꯈꯨꯠꯂꯥꯏ ꯄꯥꯏꯕ ꯀꯨꯀꯤꯁꯤꯡ ꯑꯗꯣ, ꯃꯈꯣꯏꯅ ꯇꯧꯔꯤꯕ ꯊꯕꯛꯇꯣ ꯑꯩꯈꯣꯏ ꯑꯔꯥꯟꯕ ꯊꯕꯛꯅꯤ, ꯍꯤꯡꯃꯤꯟꯅꯕ ꯍꯥꯏꯕ ꯃꯔꯤ ꯑꯗꯨ ꯊꯥꯗꯠꯅꯕ, ꯊꯨꯒꯥꯏꯕ ꯊꯕꯛꯅꯤ ꯍꯥꯏꯕꯁꯦ ꯑꯩꯈꯣꯏ ꯃꯌꯥꯝ ꯂꯣꯏꯅꯃꯛꯁꯨ ꯈꯪꯕꯤꯔꯦ꯫ ꯑꯗꯨ ꯑꯣꯏꯕꯗꯤ ꯑꯗꯨꯒꯨꯝꯕ ꯑꯔꯥꯟꯕ ꯊꯕꯛꯇꯣ ꯀꯔꯝꯍꯥꯏꯅ ꯆꯨꯝꯊꯣꯛꯀꯅꯤ? ꯃꯁꯤ ꯑꯍꯥꯟꯕ ꯊꯧꯗꯥꯡꯗꯤ ꯏꯟꯗꯤꯌꯥ ꯒꯚꯔꯟꯃꯦꯟꯠꯇ ꯂꯩ꯫ ꯑꯗꯨ ꯏꯟꯗꯤꯌꯥ ꯒꯚꯔꯟꯃꯦꯟꯠꯅ ꯇꯧꯕ ꯊꯕꯛ ꯑꯗꯣ ꯃꯗꯨ ꯉꯁꯤꯐꯥꯎ ꯇꯧꯔꯛꯇꯦ꯫ ꯊꯥ 9 ꯍꯦꯜꯂꯦ꯫ ꯑꯩꯈꯣꯏ ꯉꯁꯤ ꯂꯥꯟ ꯑꯁꯤꯅ ꯃꯔꯝ ꯑꯣꯏꯔꯒ, ꯍꯥꯟꯅ ꯁꯨꯅ ꯑꯁꯤꯅ ꯃꯔꯝ ꯑꯣꯏꯔꯒ ꯃꯤ ꯁꯤꯕ ꯂꯦꯞꯇ꯭ꯔꯤ꯫ ꯏꯀꯣꯟ ꯀꯣꯟꯕꯗ ꯀꯗꯥꯡꯕꯟ ꯀꯧꯇ꯭ꯔꯨꯛꯇ ꯑꯩꯈꯣꯏ ꯃꯃꯜ ꯌꯥꯝꯕ ꯅꯍꯥꯒꯤ ꯄꯨꯟꯁꯤ ꯃꯥꯡꯈ꯭ꯔꯦ, ꯀꯌꯥ ꯁꯣꯛꯑꯦ꯫ ꯂꯦꯞꯈꯤꯔꯣꯏ ꯃꯁꯤꯒꯨꯝꯕ ꯐꯤꯕꯝꯁꯦ꯫ ꯂꯥꯟ ꯑꯁꯤ ꯂꯣꯏꯁꯤꯟꯅꯅꯕ ꯑꯆꯨꯝꯕ ꯊꯧꯔꯥꯡ ꯑꯃ ꯍꯦꯛ ꯄꯥꯏꯈꯠꯂꯛꯇ꯭ꯔꯤ ꯐꯥꯎꯕ ꯂꯥꯟꯁꯦ ꯆꯤꯐꯦꯠ ꯆꯤꯐꯦꯠ ꯁꯣꯛꯅꯈꯤꯅꯤ꯫ ꯑꯩꯈꯣꯏ ꯃꯃꯜ ꯌꯥꯝꯕ ꯅꯍꯥꯁꯤꯡ ꯃꯩꯔꯥꯟꯕꯤꯅ ꯃꯩꯗ ꯄꯥꯏꯁꯤꯜ ꯄꯥꯏꯁꯤꯜꯂ ꯁꯤꯕ ꯑꯗꯨꯃꯥꯏꯅ ꯂꯥꯟꯐꯝ ꯂꯥꯟꯐꯝꯗ ꯆꯠꯂꯒ ꯂꯥꯟ ꯁꯣꯛꯅꯕꯗ ꯁꯤꯒꯅꯤ꯫ ꯃꯁꯤ ꯑꯣꯏꯔꯤꯕ ꯐꯤꯕꯝꯁꯤꯅ ꯇꯥꯛꯄꯅꯤ, ꯑꯩꯅ ꯍꯥꯏꯕ ꯅꯠꯇꯕ꯫ ꯑꯗꯨꯅꯗꯤ ꯑꯩꯈꯣꯏ ꯀꯩ ꯇꯧꯕ ꯇꯥꯏ? ꯂꯥꯟ ꯁꯣꯛꯅ ꯁꯣꯛꯅꯅ ꯑꯩꯈꯣꯏ ꯃꯌꯥꯝ ꯑꯁꯦ ꯍꯤꯡꯃꯤꯟꯅꯅꯕ ꯑꯗꯨꯒꯨꯝꯕ ꯐꯤꯕꯝ ꯁꯦꯝꯗꯕ ꯌꯥꯗꯦ꯫ ꯍꯤꯡꯅꯅꯕ ꯐꯤꯕꯝ ꯁꯦꯝꯕꯁꯨ ꯌꯥꯗꯦ, ꯐꯤꯕꯝ ꯁꯦꯝꯗꯕꯁꯨ ꯌꯥꯗꯦ꯫ ꯉꯁꯥꯏ ꯏꯇꯥꯎ ꯑꯁꯥꯡꯅ ꯍꯥꯏꯈꯤꯕ, ꯂꯥꯟꯗ ꯁꯨꯝ ꯎꯪꯁꯤꯟ ꯂꯩꯔꯒꯗꯤ ꯑꯩꯈꯣꯏ ꯂꯣꯏ ꯃꯨꯠꯀꯅꯤ꯫ ꯑꯗꯨ ꯂꯥꯟ ꯑꯁꯤꯅꯗꯤ ꯇꯁꯦꯡꯅ ꯂꯥꯟ ꯑꯁꯤ ꯀꯨꯀꯤꯒꯤ ꯋꯥꯈꯜ ꯈꯛꯇꯅ ꯍꯦꯛꯇ ꯂꯥꯟ ꯇꯥꯔꯛꯄꯗꯤ ꯅꯠꯇꯦ꯫ ꯀꯨꯀꯤꯒꯤ ꯃꯔꯨꯝꯗ ꯑꯆꯧꯕ ꯄꯥꯡꯒꯜ ꯑꯃ ꯂꯦꯞꯄꯤ꯫ ꯃꯗꯨꯒꯤ ꯄꯥꯡꯒꯜꯗꯨ ꯂꯩꯕ ꯃꯔꯝꯅ ꯃꯩꯇꯩꯗ ꯂꯥꯟ ꯇꯥꯔꯛꯄ ꯉꯝꯕꯅꯤ꯫ ꯑꯗꯨ ꯀꯨꯀꯤꯒꯤ ꯃꯔꯨꯝ ꯂꯦꯞꯄꯤꯕ ꯄꯥꯡꯒꯜꯗꯣ, ꯃꯗꯨꯅ ꯃꯔꯝ ꯆꯨꯝꯅ ꯃꯔꯤꯜ ꯂꯩꯅ ꯃꯅꯤꯄꯨꯔ ꯂꯩꯄꯥꯛꯀꯤ ꯌꯥꯏꯐꯅꯕ ꯈꯜꯂꯒ ꯄꯨꯊꯣꯔꯛꯄ ꯊꯧꯔꯥꯡ ꯑꯃ ꯍꯦꯛ ꯊꯣꯔꯛꯇ꯭ꯔꯤ ꯐꯥꯎꯗꯤ ꯂꯥꯟꯁꯤ ꯂꯦꯞꯈꯤꯔꯣꯏ꯫ ꯑꯗꯨꯒ ꯑꯆꯨꯝꯕ ꯌꯨꯝꯐꯝꯗ ꯄꯨꯊꯣꯔꯛꯄ ꯊꯧꯔꯥꯡ ꯅꯠꯇꯕ, ꯑꯔꯥꯟꯕ ꯌꯨꯝꯐꯝꯗ ꯄꯨꯊꯣꯔꯛꯄ ꯊꯧꯔꯥꯡ, ꯂꯥꯟ ꯂꯦꯞꯅꯕ ꯊꯧꯔꯥꯡꯅꯦꯅ ꯄꯨꯊꯣꯔꯛꯄ ꯑꯣꯏꯗꯤ ꯃꯗꯨ ꯑꯩꯈꯣꯏꯅ ꯌꯥꯐꯝꯁꯨ ꯊꯣꯛꯇꯦ, ꯌꯥꯕꯁꯨ ꯉꯝꯃꯣꯏ, ꯌꯥꯐꯝꯁꯨ ꯊꯣꯛꯇꯦ꯫ ꯌꯥꯁꯨ ꯌꯥꯔꯣꯏꯗꯕ꯫ ꯑꯗꯨꯅꯗꯤ ꯃꯔꯛꯁꯤꯗꯩꯁꯤꯗ ꯑꯩꯈꯣꯏꯒꯤ ꯑꯄꯨꯟꯕ ꯄꯥꯡꯒꯜ ꯁꯥꯒꯠꯅꯕꯒꯤꯗꯃꯛꯇ ꯊꯥꯛ ꯈꯨꯗꯤꯡꯃꯛꯇ ꯑꯩꯈꯣꯏꯗ ꯑꯃꯒ ꯑꯃꯒ ꯅꯨꯡꯁꯤꯅꯕ, ꯑꯃꯒ ꯑꯃꯒ ꯋꯥꯈꯜ ꯇꯥꯃꯤꯟꯅꯕ, ꯑꯃꯒ ꯑꯃꯒ ꯃꯄꯥꯟ ꯇꯥꯡꯅꯅ ꯍꯤꯡꯃꯤꯟꯅꯕ, ꯆꯥꯎꯈꯠꯃꯤꯟꯅꯕꯒꯤ ꯋꯥꯈꯜꯂꯣꯟ ꯍꯤꯡꯃꯤꯟꯅꯁꯤ ꯍꯥꯏꯕꯁꯦ ꯑꯩꯈꯣꯏ ꯃꯨꯟꯅ ꯑꯩꯈꯣꯏ ꯊꯃꯣꯏꯗ ꯋꯥꯈꯜꯗ ꯆꯦꯟꯃꯤꯟꯅꯕ ꯑꯃ ꯆꯪꯉꯤ꯫